Raspa Beats. ꯅꯨꯡꯁꯤꯅ ꯈꯟꯖꯕꯁꯦ ꯑꯃꯥꯡꯕ ꯇꯥꯔꯦ ꯂꯪꯁꯤꯟꯕꯤꯔꯝꯂꯦ ꯑꯩꯕꯨ ꯃꯩꯔꯤ ꯃꯔꯛꯇ ꯍꯣꯠꯅꯕ ꯇꯥꯡꯕꯣꯏ ꯍꯧꯒꯠꯄ ꯉꯝꯗ ꯑꯋꯥꯕ ꯈꯥꯡꯅꯕ ꯄꯥꯝꯕꯩꯁꯨ ꯄꯤꯗ ꯅꯤꯡꯁꯤꯡꯕ ꯃꯥꯅ ꯅꯩꯍꯠꯂꯤ ꯑꯩꯕꯨ ꯊꯃꯣꯏꯗ ꯂꯩꯔꯤꯕ ꯁꯛꯇꯝꯅ ꯅꯪꯒꯤ ꯂꯩꯍꯧꯔꯤ ꯑꯩꯗꯤ ꯃꯃꯤ ꯑꯃꯒꯨꯝ ꯈꯣꯡꯐꯝ ꯍꯣꯡꯗꯅ ꯅꯪꯒꯤ ꯊꯣꯡꯖꯤꯜꯗ ꯅꯤꯡꯁꯤꯡꯂꯒ ꯅꯪꯇꯕꯨ ꯑꯩꯒꯤ ꯊꯃꯣꯏ ꯃꯥꯅ ꯄꯦꯟꯖꯔꯝꯕ ꯀꯥꯎꯊꯣꯛꯅꯕ ꯍꯣꯠꯅꯕꯗ ꯅꯪꯕꯨ ꯏꯆꯧ ꯑꯣꯏꯗꯨꯅ ꯍꯤꯡꯂꯤ ꯉꯁꯤ ꯁꯥꯐꯨꯗꯅ ꯅꯧꯅꯩ ꯃꯥꯅ ꯌꯦꯡꯂꯛꯄ ꯈꯨꯗꯤꯡ ꯑꯩꯒꯤ ꯍꯛꯆꯥꯡꯗ ꯄꯧꯔꯛꯂꯤꯕ ꯅꯤꯡꯂꯨꯔꯦ ꯅꯪꯅ ꯐꯝꯅ ꯇꯨꯅ ꯑꯩꯒꯤ ꯏꯅꯥꯛꯇ ꯆꯥꯡꯍꯟꯕꯤꯔꯣ ꯑꯩꯒꯤ ꯏꯃꯤꯠꯁꯦ ꯎꯗꯅꯕ ꯅꯪꯒꯤ ꯅꯨꯡꯉꯥꯏꯕ ꯃꯤꯔꯥꯏꯔꯕ ꯀꯔꯤꯒꯨꯝꯕꯗ ꯅꯨꯡꯁꯤꯅ ꯂꯥꯛꯆꯕ ꯃꯥꯅ ꯅꯪꯕꯨ ꯂꯦꯞꯂꯝꯈꯤꯅꯤ ꯅꯪꯒꯤꯗꯃꯛꯇ ꯍꯟꯗꯨꯅ ꯌꯦꯡꯕꯤꯔꯛꯈꯨ ꯑꯩꯕꯨ ꯑꯁꯦꯡꯕ ꯅꯨꯡꯁꯤꯕ ꯃꯒꯨꯟ ꯉꯥꯛꯇꯨꯅ ꯍꯤꯡꯂꯝꯈꯤꯅꯤ ꯑꯩꯗꯤ ꯆꯤꯛꯂꯕ ꯑꯍꯤꯡ ꯈꯨꯗꯤꯡ ꯊꯥꯖ ꯃꯥꯕꯨ ꯌꯦꯡꯂꯝꯕꯗꯣ ꯀꯔꯝꯅ ꯀꯥꯎꯒꯅꯤ ꯊꯃꯣꯏꯁꯤꯅ ꯋꯥꯔꯤꯇ ꯑꯣꯏꯅ ꯂꯩꯍꯧꯔꯒꯅꯤ ꯅꯪ ꯑꯩ ꯅꯨꯡꯁꯤꯕꯁꯦ ꯄꯟꯊꯨꯡꯗꯤ ꯌꯧꯗ ꯅꯣꯛꯅ ꯆꯠꯈꯤꯅꯤ ꯂꯝꯂꯥꯟꯕ ꯃꯥꯒ ꯎꯕ ꯉꯝꯗꯅ ꯑꯩꯒꯤ ꯄꯤꯔꯥꯡꯁꯦ ꯑꯍꯤꯡꯗ ꯊꯣꯛꯂꯤꯕ ꯊꯥꯖ ꯃꯥꯁꯨ ꯂꯛꯅꯕꯤꯔꯤ ꯑꯩꯒꯤ ꯇꯧꯗ ꯍꯪꯂꯛꯂꯤ ꯍꯧꯔꯤꯕ ꯎꯄꯥꯜ ꯋꯥꯄꯥꯜꯗ ꯂꯣꯏꯁꯤꯟꯈꯤꯗ꯭ꯔꯕ ꯅꯪ ꯑꯩꯒꯤ ꯋꯥꯔꯤ ꯑꯁꯤꯗ ꯊꯥꯕꯜ ꯊꯤꯔꯨꯔꯤꯕ ꯑꯄꯨꯝꯕ ꯇꯥꯍꯧꯔꯤ ꯑꯩꯒꯤ ꯄꯨꯟꯁꯤ ꯅꯥꯏꯇꯣꯝ ꯍꯤꯡꯕꯁꯨ ꯇꯝꯍꯧꯗ꯭ꯔꯦ ꯑꯩꯅ ꯑꯣꯏꯔꯅꯤ ꯈꯜꯂꯨꯕꯅ ꯂꯝꯖꯤꯡ ꯃꯩꯔꯥꯗꯣ ꯑꯔꯥꯟꯕ ꯅꯠꯇꯦ ꯅꯪꯒꯤ ꯊꯃꯣꯏꯒꯤ ꯌꯥꯏꯐꯕ ꯌꯦꯡꯈꯤꯕꯅꯤ ꯅꯪꯒꯤ ꯄꯨꯟꯁꯤꯒꯤ ꯑꯗꯨꯕꯨ ꯈꯪꯂꯛꯂꯅꯤ ꯅꯣꯡꯃꯗꯤ ꯅꯪꯁꯨ ꯀꯥꯏꯅꯕ ꯅꯨꯡꯁꯤꯕ ꯑꯅꯤꯒꯤ ꯂꯪꯗꯥꯏꯗ ꯂꯦꯞꯍꯧꯔꯤꯕ ꯑꯩꯒꯤ ꯆꯩꯅꯥ Raspa Beats. ꯃꯩꯆꯥꯛꯅ ꯌꯨꯝꯂꯕ ꯄꯨꯟꯁꯤ ꯑꯁꯤꯅ ꯊꯤꯔꯨꯕ ꯑꯩꯒꯤ ꯄꯣꯊꯥꯐꯝ ꯂꯝꯗꯤ ꯑꯣꯏꯔꯤ ꯑꯆꯤꯛꯄꯁꯨ ꯌꯦꯛꯅ